ꯈꯨꯔꯨꯝꯖꯔꯤ꯫ ꯃꯤꯠꯌꯦꯡ ꯇꯥꯕꯤꯔꯤꯕꯁꯤꯕꯨ ꯇꯔꯥꯝꯅ ꯑꯣꯛꯆꯔꯤ꯫ ꯉꯁꯤꯒꯤ ꯃꯔꯨꯑꯣꯏꯕ ꯄꯥꯎꯗ, ꯈ꯭ꯔꯤꯁꯇꯤꯌꯥꯟ ꯙꯔꯃ ꯆꯠꯄꯁꯤꯡꯒꯤ ꯈ꯭ꯋꯥꯏꯗꯒꯤ ꯆꯥꯎꯔꯕ ꯀꯨꯝꯍꯩ ꯈ꯭ꯔꯤꯁꯃꯥꯁꯀꯤ ꯊꯧꯔꯝ ꯃꯅꯤꯄꯨꯔꯒꯤ ꯃꯐꯝ ꯀꯌꯥꯗ ꯄꯥꯛ ꯁꯟꯅ ꯄꯥꯡꯊꯣꯛꯅꯔꯤ ꯑꯃꯗꯤ ꯊꯥꯂꯣꯟꯗ 33/11 kV power substation ꯑꯃ ꯆꯤꯐ ꯃꯤꯅꯤꯁꯇꯔꯅ ꯁꯪꯒꯥꯕꯒ ꯂꯣꯏꯅꯅ ꯄ꯭ꯔꯣꯖꯦꯛ ꯀꯌꯥ ꯖꯇ꯭ꯔꯥ ꯎꯍꯟꯈ꯭ꯔꯦ꯫ ꯃꯄꯨꯡ ꯑꯣꯏꯕ ꯄꯥꯎ ꯄꯤꯖꯔꯤ꯫ ꯄ꯭ꯔꯤꯊꯤꯕꯤꯒꯤ ꯃꯐꯝ ꯀꯌꯥꯗ ꯄꯥꯡꯊꯣꯛꯅꯕꯒꯨꯝ ꯃꯅꯤꯄꯨꯔꯗꯁꯨ ꯈ꯭ꯔꯤꯁꯇꯤꯌꯥꯟ ꯙꯔꯃ ꯆꯠꯄꯁꯤꯡꯒꯤ ꯈ꯭ꯋꯥꯏꯗꯒꯤ ꯆꯥꯎꯔꯕ ꯀꯨꯝꯍꯩ ꯈ꯭ꯔꯤꯁꯃꯥꯁꯀꯤ ꯊꯧꯔꯝ ꯄꯥꯛ ꯁꯟꯅ ꯄꯥꯡꯊꯣꯛꯅꯔꯤ꯫ ꯑꯉꯟꯕ ꯑꯌꯨꯛꯇꯒꯤ ꯍꯧꯅ ꯖꯤꯁꯨ ꯈ꯭ꯔꯤꯁꯠꯀꯤ ꯃꯐꯝꯗ ꯂꯥꯏꯁꯣꯟ ꯇꯤꯟꯁꯣꯟ ꯀꯌꯥꯒ ꯂꯣꯏꯅꯅ ꯊꯧꯔꯝ ꯄꯥꯡꯊꯣꯛꯅꯈꯤ꯫ ꯆꯔꯆ ꯀꯌꯥꯗ ꯄꯥꯁꯇꯔ ꯀꯌꯥꯅ ꯖꯤꯁꯨꯒꯤ ꯃꯐꯝꯗ ꯌꯥꯏꯐ ꯃꯥꯡꯒꯣꯜ ꯊꯧꯅꯤꯈꯤ꯫ ꯅꯨꯃꯤꯠ ꯑꯁꯤꯒ ꯃꯔꯤ ꯂꯩꯅꯅ ꯇꯥꯡꯈꯨꯜ ꯕꯦꯞꯇꯤꯁ ꯆꯔꯆ ꯏꯝꯐꯥꯜꯗꯁꯨ ꯃꯄꯨꯡ ꯐꯥꯅ ꯄꯥꯡꯊꯣꯛꯈꯤ꯫ ꯆꯔꯆ ꯑꯁꯤꯒꯤ ꯄꯥꯁꯇꯔ ꯁ꯭ꯃꯥꯔꯠ ꯀꯥꯁꯨꯡꯅ ꯐꯣꯡꯗꯣꯔꯛꯄꯗ, ꯄ꯭ꯔꯚꯨ ꯖꯤꯁꯨꯅ ꯃꯤꯑꯣꯏꯕ ꯍꯥꯏꯕꯁꯤ ꯑꯃꯠꯇꯅꯤ, ꯑꯃꯒ ꯑꯃꯒ ꯌꯦꯡꯊꯤꯅꯕ ꯑꯃꯗꯤ ꯅꯨꯡꯁꯤꯅꯗꯕ ꯍꯥꯏꯕꯁꯤ ꯇꯧꯍꯩꯗꯕ ꯊꯕꯛꯅꯤ꯫ ꯁꯥꯟꯇꯤ ꯂꯩꯇ꯭ꯔꯕ ꯃꯥꯂꯦꯝ ꯑꯁꯤꯗ ꯅꯨꯡꯁꯤꯕꯅ ꯁꯥꯟꯇꯤ ꯄꯨꯔꯛꯄ ꯉꯝꯃꯤ ꯍꯥꯏꯕ ꯋꯥꯐꯝꯁꯤꯡ ꯅꯤꯡꯁꯤꯡꯕꯒ ꯂꯣꯏꯅꯅ ꯃꯍꯥꯛꯄꯨ ꯅꯤꯡꯖꯕꯅꯤ꯫ ꯃꯍꯥꯛꯅ ꯃꯤꯑꯣꯏꯕ ꯖꯥꯇꯤꯒꯤꯗꯃꯛꯇ ꯇꯧꯈꯤꯕ ꯃꯃꯜ ꯅꯥꯏꯗ꯭ꯔꯕ ꯊꯕꯛꯁꯤꯡꯁꯨ ꯅꯤꯡꯁꯤꯡꯗꯨꯅ ꯍꯔꯥꯎ ꯇꯌꯥꯝꯕꯒ ꯂꯣꯏꯅꯅ ꯊꯧꯔꯝ ꯑꯁꯤ ꯄꯥꯡꯊꯣꯛꯄꯅꯤ ꯍꯥꯏꯈꯤ꯫ ꯑꯃꯁꯨꯡ ꯉꯁꯤꯒꯤ ꯁꯤꯖꯟ ꯑꯁꯤꯗꯤ ꯁꯤꯖꯟ ꯑꯣꯐ ꯔꯤꯌꯨꯅꯤꯌꯟ, ꯐꯦꯃꯤꯂꯤ ꯃꯤꯄꯨꯝ ꯈꯨꯗꯤꯡꯃꯛꯅ ꯑꯊꯥꯞ ꯑꯊꯥꯞꯄꯗ ꯂꯩꯔꯤꯕ ꯃꯤꯄꯨꯝ ꯈꯨꯗꯤꯡꯃꯛꯁꯦ ꯌꯨꯝꯗ ꯂꯥꯛꯑꯦ ꯍꯥꯏꯔ ꯑꯩꯈꯣꯏ ꯔꯤꯌꯨꯅꯤꯌꯟ ꯇꯧꯔꯦ ꯍꯥꯏꯔꯒ ꯅꯨꯡꯉꯥꯏꯕ ꯃꯇꯝꯅꯤ ꯍꯥꯏꯕꯁꯦ ꯉꯁꯤ ꯇꯥꯡꯈꯨꯜ ꯕꯦꯞꯇꯤꯁ ꯆꯔꯆ ꯏꯝꯐꯥꯜ ꯑꯩꯈꯣꯏꯅꯁꯨ ꯖꯤꯁꯨ ꯈ꯭ꯔꯤꯁꯇꯒꯤ ꯃꯄꯣꯛꯀꯤ ꯄꯥꯂꯥꯝꯁꯦ ꯇꯧꯕꯒ ꯂꯣꯏꯅꯅ ꯑꯩꯈꯣꯏ ꯍꯔꯥꯎꯖꯕꯁꯦ ꯃꯤꯌꯥꯝ ꯃꯃꯥꯡꯗ ꯐꯣꯡꯗꯣꯛꯆꯕꯅꯤ꯫ ꯆꯨꯔꯥꯆꯥꯟꯄꯨꯔ ꯗꯤꯁꯇ꯭ꯔꯤꯛꯀꯤ ꯊꯥꯂꯣꯟꯗ ꯃꯅꯤꯄꯨꯔ ꯁꯔꯀꯥꯔꯅ ꯆꯥꯎꯈꯠ ꯊꯧꯔꯥꯡꯒꯤ ꯊꯕꯛ ꯀꯌꯥ ꯄꯥꯏꯈꯠꯂꯛꯂꯤ꯫ ꯄꯥꯋꯔ ꯁ꯭ꯇꯦꯁꯟ ꯑꯃ ꯁꯪꯒꯥꯕꯒ ꯂꯣꯏꯅꯅ ꯑꯇꯩ ꯄ꯭ꯔꯣꯖꯦꯛ ꯀꯌꯥ ꯄꯥꯏꯈꯠꯅꯕ ꯖꯇ꯭ꯔꯥ ꯍꯨꯟꯈ꯭ꯔꯦ꯫ ꯍꯤꯔꯝ ꯑꯁꯤꯒꯤ ꯃꯇꯥꯡꯗ ꯄꯥꯎꯗꯝ ꯑꯃ꯫ ꯆꯤꯐ ꯃꯤꯅꯤꯁꯇꯔ ꯑꯣꯀ꯭ꯔꯝ ꯏꯕꯣꯕꯤꯅ ꯉꯔꯥꯡ ꯆꯨꯔꯆꯥꯟꯄꯨꯔ ꯗꯤꯁꯇ꯭ꯔꯤꯛꯀꯤ ꯃꯅꯨꯡ ꯆꯟꯕ ꯊꯥꯂꯣꯟꯗ 33/11 kV sub station ꯑꯃ ꯁꯪꯒꯥꯈ꯭ꯔꯦ꯫ 132/33 kV sub station ꯑꯃ ꯊꯥꯂꯣꯟꯗ ꯁꯥꯅꯅꯕ ꯖꯇ꯭ꯔꯥꯁꯨ ꯍꯨꯟꯈꯤ꯫ ꯊꯥꯂꯣꯟ TD ꯕ꯭ꯂꯣꯛꯀꯤ ꯑꯣꯏꯅ ꯊꯥꯂꯣꯟ ꯁ꯭ꯄꯦꯁꯤꯌꯦꯜ IAY chief ꯃꯤꯅꯤꯁꯇꯔꯅ ꯂꯣꯟꯆ ꯇꯧꯕꯒ ꯂꯣꯏꯅꯅ ꯇ꯭ꯔꯥꯏꯕꯦꯜ ꯑꯦꯛꯁꯀ꯭ꯂꯨꯁꯤꯚ ꯒ꯭ꯔꯣꯊ ꯄ꯭ꯔꯣꯖꯦꯛꯀꯤ ꯃꯈꯥꯗ ꯊꯥꯂꯣꯟꯒꯤ SDO, BDO administrative building ꯁꯥꯅꯅꯕ ꯖꯇ꯭ꯔꯥ ꯍꯨꯟꯈꯤ꯫ ꯆꯤꯐ ꯃꯤꯅꯤꯁꯇꯔ ꯑꯣꯀ꯭ꯔꯝ ꯏꯕꯣꯕꯤꯅ ꯊꯥꯂꯣꯟꯗ ꯊꯨꯡꯂꯕ ꯃꯇꯝꯗ ꯂꯝꯗꯝ ꯑꯗꯣꯝꯒꯤ ꯃꯤꯌꯥꯝꯅ ꯍꯔꯥꯎ ꯇꯌꯥꯝꯕ ꯐꯣꯡꯗꯣꯛꯄꯒ ꯂꯣꯏꯅꯅ ꯑꯃꯨꯛꯇ ꯎꯈꯤꯗ꯭ꯔꯤꯕ ꯃꯑꯣꯡꯗ ꯆꯤꯐ ꯃꯤꯅꯤꯁꯇꯔ ꯑꯃꯗꯤ ꯂꯣꯏꯅꯔꯛꯂꯤꯕꯁꯤꯡꯕꯨ ꯇꯔꯥꯝꯅ ꯑꯣꯛꯈꯤ꯫ ꯊꯧꯔꯝ ꯑꯗꯨꯗ ꯆꯤꯐ ꯃꯤꯅꯤꯁꯇꯔ ꯑꯣꯀ꯭ꯔꯝ ꯏꯕꯣꯕꯤ, ꯋꯥꯔꯛꯁ ꯃꯤꯅꯤꯁꯇꯔ ꯗꯣꯛꯇꯔ ꯔꯇꯟ ꯀꯨꯃꯥꯔ, ꯄꯥꯔꯂꯤꯌꯥꯃꯦꯟꯇꯔꯤ ꯁꯦꯀ꯭ꯔꯦꯇꯔꯤ ꯚꯨꯡꯖꯥꯒꯤꯜ ꯕꯥꯜꯇꯦ, ꯍꯤꯜ ꯑꯦꯔꯤꯌꯥ ꯀꯃꯤꯇꯤꯒꯤ ꯆꯤꯌꯔꯃꯦꯟ ꯗꯣꯛꯇꯔ ꯁꯥꯜꯇꯣꯂꯤꯌꯟ ꯑꯥꯃꯣ, ADCꯒꯤ ꯆꯤꯌꯔꯃꯦꯟ, ꯆꯨꯔꯆꯥꯟꯄꯨꯔ ꯗꯤꯁꯇ꯭ꯔꯤꯛꯀꯤ DC ꯖꯥꯁꯤꯟꯊꯥ ꯂꯥꯖꯥꯔꯁ ꯑꯃꯗꯤ ꯄꯥꯋꯔꯒꯤ ꯆꯤꯐ ꯏꯟꯖꯤꯅꯤꯌꯔ N ꯁꯔꯠꯅꯆꯤꯡꯕ ꯃꯔꯨꯑꯣꯏꯕ ꯃꯤꯑꯣꯏ ꯀꯌꯥꯅ ꯁꯔꯨꯛ ꯌꯥꯈꯤ꯫ ꯊꯧꯔꯝꯒ ꯃꯔꯤ ꯂꯩꯅꯅ ꯆꯤꯐ ꯃꯤꯅꯤꯁꯇꯔ ꯑꯣꯀ꯭ꯔꯝ ꯏꯕꯣꯕꯤꯅ ꯍꯥꯏꯈꯤꯕꯗ, ꯉꯁꯤ ꯁꯪꯒꯥꯔꯤꯕ ꯄꯥꯋꯔ ꯁ꯭ꯇꯦꯁꯟ ꯑꯁꯤꯅ ꯊꯥꯂꯣꯟꯒꯤ ꯌꯨꯝꯊꯣꯡ 200ꯔꯣꯝꯗ ꯃꯩ ꯐꯪꯍꯟꯕ ꯉꯝꯂꯒꯅꯤ ꯍꯥꯏꯅ ꯅꯨꯡꯉꯥꯏꯕ ꯐꯣꯡꯗꯣꯛꯈꯤ꯫ ꯃꯍꯥꯛꯅ ꯃꯈꯥ ꯇꯥꯅ ꯍꯥꯏꯈꯤꯕꯗ, ꯂꯨꯄꯥ ꯀꯔꯣꯔ 100ꯔꯣꯝ ꯆꯪꯅ 132/33 kV sub station ꯑꯁꯤ ꯁꯥꯅꯅꯕ ꯖꯇ꯭ꯔꯥ ꯍꯨꯟꯕꯅꯤ꯫ ꯃꯁꯤ ꯑꯊꯨꯕ ꯃꯇꯝꯗ ꯂꯣꯏꯁꯤꯟꯅꯕ ꯍꯣꯠꯅꯒꯅꯤ꯫ ꯆꯨꯔꯆꯥꯟꯄꯨꯔ ꯗꯤꯁꯇ꯭ꯔꯤꯛꯀꯤ ꯃꯅꯨꯡ ꯍꯟꯖꯤꯟꯕ ꯃꯐꯝꯁꯤꯡꯗ ꯃꯅꯤꯄꯨꯔ ꯁꯔꯀꯥꯔꯅ ꯑꯈꯟꯅꯕ ꯃꯤꯠꯌꯦꯡ ꯊꯝꯗꯨꯅ ꯇꯣꯉꯥꯟ ꯇꯣꯉꯥꯟꯕ ꯊꯕꯛ ꯊꯧꯔꯝ ꯀꯌꯥ ꯄꯥꯏꯈꯠꯂꯤ ꯍꯥꯏꯈꯤ꯫ ꯑꯆꯧꯕ ꯁꯕ ꯁ꯭ꯇꯦꯁꯟ ꯑꯃ, ꯅꯤꯌꯔꯂꯤ 100 ꯀ꯭ꯔꯣꯔ ꯆꯪꯒꯗꯧꯕ 132, 33ꯁꯦ ꯑꯩꯈꯣꯏꯒꯤ ꯑꯣꯅꯔꯦꯕꯜ ꯄꯥꯔꯂꯤꯌꯥꯃꯦꯟꯇꯔꯤ ꯁꯦꯀ꯭ꯔꯦꯇꯔꯤ ꯁ꯭ꯔꯤ ꯚꯨꯡꯖꯥꯒꯤꯜ ꯕꯥꯜꯇꯦ, ꯑꯗꯨꯒ Honourable Chairman Hill Areas Committee Doctor ꯆꯥꯜꯇꯣꯟꯅ ꯀꯟꯅ ꯇꯛꯄꯗꯒꯤ ꯁꯤꯅ ꯐꯖꯅ ꯄꯤꯕ ꯉꯝꯃꯣꯏꯗꯧꯕ꯫ ꯁꯤꯅ ꯈ꯭ꯋꯥꯏꯗꯒꯤ ꯁꯦꯟꯇꯔ ꯆꯥꯔꯦ꯫ ꯁꯤꯗ ꯄꯥꯠꯕꯨꯡ ꯂꯣꯝꯗ, ꯇꯤꯄꯥꯏꯃꯨꯈ ꯂꯣꯝꯗ, ꯕꯪꯒꯥꯏ ꯔꯦꯟꯖ ꯌꯧꯅ ꯄꯤꯕ, ꯁꯣꯝꯗ ꯁꯤꯡꯍꯥꯠ ꯍꯦꯝꯂꯦꯠ ꯃꯌꯥꯝꯁꯤ ꯄꯨꯂꯞ ꯁꯤꯗ ꯇꯧꯔꯒ, ꯑꯗꯨꯅ ꯑꯩꯈꯣꯏ ꯑꯦꯔꯤꯌꯥꯁꯤꯒꯤ ꯌꯥꯝꯅ ꯔꯤꯃꯣꯠ ꯑꯣꯏꯕ ꯑꯦꯔꯤꯌꯥꯁꯤꯒꯤ ꯈꯜꯂꯒ ꯃꯁꯤ ꯑꯩꯈꯣꯏ ꯄꯥꯏꯈꯠꯆꯕꯅꯤ꯫ ꯑꯊꯨꯕ ꯃꯇꯝꯗ ꯑꯩꯈꯣꯏ ꯂꯣꯏꯅꯅꯕ ꯑꯩꯈꯣꯏ ꯇꯧꯖꯒꯅꯤ꯫ ꯁꯤꯗꯁꯨ ꯅꯠꯇꯅ ꯑꯩꯈꯣꯏ ꯁꯤꯗꯩꯗ ꯑꯦꯗꯃꯤꯅꯤꯁꯇ꯭ꯔꯦꯁꯟꯁꯤ ꯌꯥꯝꯅ ꯈꯨꯗꯣꯡꯆꯥꯗꯕ, ꯏꯟꯀꯟꯚꯤꯅꯤꯌꯦꯟ ꯑꯣꯏꯕ ꯃꯌꯥꯝꯁꯦ ꯁꯤꯗ ꯑꯩꯈꯣꯏ ꯁꯕ ꯗꯤꯕꯤꯖꯅꯦꯜ, ꯁꯤꯗꯩꯗ SDO ꯀꯝ BDO, ꯑꯗꯨꯒ TD block ꯁꯤꯗ ꯍꯥꯡꯗꯣꯛꯑꯒ ꯑꯥꯗ ꯆꯨꯔꯆꯥꯟꯄꯨꯔ ꯑꯣꯏꯅ ꯆꯠꯄꯒꯤ ꯃꯍꯨꯠꯇ ꯁꯤꯗ ꯑꯣꯜ ꯁ꯭ꯀꯤꯝ ꯃꯌꯥꯝ, ꯐ꯭ꯂꯦꯒꯁꯤꯞ ꯁ꯭ꯀꯤꯝ ꯃꯌꯥꯝꯁꯤꯡꯁꯦ ꯁꯤꯗꯩꯗ ꯑꯊꯨꯕ ꯃꯇꯝꯗ ꯍꯥꯟꯅ SDO ꯂꯩꯔꯤꯕ ꯃꯥꯒꯤ ꯁ꯭ꯇꯥꯐ ꯃꯌꯥꯝꯁꯤꯡꯁꯤ ꯇꯧꯔꯒ ꯁꯤꯗ ꯐꯖꯅ ꯐꯪꯁꯟ ꯇꯧꯅꯅꯕ ꯆꯠꯀꯅꯕ ꯑꯩꯈꯣꯏ ꯄ꯭ꯂꯥꯟ ꯃꯌꯥꯝꯅꯤ ꯑꯩꯈꯣꯏꯅ ꯍꯧꯖꯤꯛ ꯇꯧꯖꯔꯤꯕꯁꯤ꯫ ꯚꯨꯡꯖꯥꯒꯤꯟ ꯕꯥꯜꯇꯦꯅ ꯍꯥꯏꯈꯤꯕꯗ, ꯉꯁꯤꯒꯤ ꯅꯨꯃꯤꯠ ꯑꯁꯤ ꯊꯥꯂꯣꯟꯒꯤ ꯑꯃꯝꯕꯕꯨ ꯉꯥꯜꯍꯟꯕ ꯅꯨꯃꯤꯠꯅꯤ꯫ ꯆꯥꯎꯈꯠ ꯊꯧꯔꯥꯡꯒꯤ ꯊꯕꯛ ꯀꯌꯥ ꯄꯥꯏꯈꯠꯂꯛꯂꯤꯕ ꯆꯤꯐ ꯃꯤꯅꯤꯁꯇꯔ ꯑꯣꯀ꯭ꯔꯝ ꯏꯕꯣꯕꯤꯕꯨ ꯊꯥꯒꯠꯄ ꯐꯣꯡꯗꯣꯛꯄꯒ ꯂꯣꯏꯅꯅ ꯆꯤꯐ ꯃꯤꯅꯤꯁꯇꯔ ꯑꯣꯀ꯭ꯔꯝ ꯏꯕꯣꯕꯤꯅ ꯆꯤꯡ ꯇꯝ ꯑꯃꯠꯇꯅꯤ ꯍꯥꯏꯅ ꯂꯧꯈꯠꯂꯛꯂꯤꯕ ꯊꯕꯛ ꯊꯧꯔꯝꯁꯤꯡ ꯑꯁꯤ ꯉꯁꯤꯒꯤ ꯑꯁꯤꯅ ꯃꯌꯦꯛ ꯂꯥꯔꯕ ꯈꯨꯗꯝꯅꯤ ꯍꯥꯏꯈꯤ꯫ Our Pu Ibobi is taking active part for reviving this Tuivawl project. At the same time, sericulture project is also going to be implemented in the Thalon Assembly Constituency. This will benefit to 325 households. ꯑꯩꯈꯣꯏꯒꯤ ꯀꯦꯃꯦꯔꯥꯃꯦꯟ ꯁꯟꯖꯣꯏꯒꯤꯗꯃꯛꯇ ꯄꯥꯎꯗꯝꯖꯔꯤꯕ ꯁꯨꯅꯤꯜ ꯀꯨꯃꯥꯔ, ISTV news, ꯊꯥꯂꯣꯟ, ꯆꯨꯔꯆꯥꯟꯄꯨꯔ ꯗꯤꯁꯇ꯭ꯔꯤꯛ꯫ Department of education ꯏꯁ꯭ꯠꯅ ꯍꯧꯈꯤꯕ ꯆꯍꯤ 30ꯔꯣꯝ ꯑꯁꯤꯗ ꯄꯥꯡꯊꯣꯛꯄ ꯉꯝꯗꯅ ꯂꯥꯛꯂꯕ ꯒ꯭ꯔꯦꯖꯨꯑꯦꯠ ꯇꯤꯆꯔꯁꯇ ꯄ꯭ꯔꯣꯃꯣꯁꯟ ꯄꯤꯅꯕꯒꯤ ꯑꯣꯔꯗꯔ ꯑꯦꯖꯨꯀꯦꯁꯟ ꯃꯤꯅꯤꯁꯇꯔ ꯑꯃꯗꯤ ꯃꯔꯤ ꯂꯩꯅꯕ ꯑꯣꯊꯣꯔꯤꯇꯤꯅ ꯍꯧꯈꯤꯕ ꯇꯥꯡ 21ꯗ ꯄ꯭ꯔꯣꯃꯣꯁꯟꯒꯤ ꯑꯣꯔꯗꯔ ꯊꯣꯛꯈꯤꯕꯗ Demand Committee for the Promotion Upgradation of Undergraduate Primary Teachers to Post Graduateꯅ ꯊꯥꯒꯠꯄ ꯐꯣꯡꯗꯣꯔꯛꯂꯤ꯫ ꯃꯈꯣꯏꯅ ꯆꯪꯁꯤꯜꯂꯝꯕ ꯐꯥꯁ꯭ꯠ ꯑꯟꯇꯨ ꯗꯦꯊꯀꯤ ꯈꯣꯡꯖꯪ ꯍꯟꯗꯣꯛꯂꯦ ꯍꯥꯏꯔꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ꯫ ꯕ꯭ꯔꯦꯛꯀꯤ ꯃꯇꯨꯡꯗ ꯑꯃꯨꯛ ꯍꯟꯅ ꯇꯔꯥꯝꯅ ꯑꯣꯛꯆꯔꯤ꯫ ꯀꯪꯂꯩꯄꯥꯛ ꯄꯤꯕ ꯄꯨꯋꯥꯔꯤ ꯂꯤꯕ ꯑꯄꯨꯟꯂꯨꯞ ꯀꯪꯂꯩꯄꯥꯛꯅ ꯁꯤꯟꯗꯨꯅ ꯉꯁꯤ ꯑꯍꯥꯟꯕ ꯃꯅꯤꯄꯨꯔ ꯔꯥꯏꯐꯜꯁꯀꯤ ꯀꯦꯝꯄꯁꯇ ꯂꯩꯕ ꯂꯥꯏꯅꯤꯡꯊꯧ ꯁꯅꯥꯃꯍꯤꯒꯤ ꯂꯥꯏꯁꯪꯗ ꯃꯩꯇꯩ ꯏꯅꯥꯠ ꯁꯅꯥꯃꯍꯤ ꯂꯥꯏꯅꯤꯡꯒꯤ ꯊꯧꯔꯝ ꯀꯥꯡꯂꯣꯟꯒꯤ ꯃꯇꯥꯡꯗ ꯈꯟꯅ ꯅꯩꯅꯕ ꯄꯥꯡꯊꯣꯛꯈ꯭ꯔꯦ꯫ ꯉꯁꯤꯒꯤ ꯊꯧꯔꯝ ꯑꯗꯨꯗ ꯇꯣꯛꯄꯝ ꯊꯋꯥꯏꯂꯦꯝꯕ, ꯅꯦꯄ꯭ꯔꯝ ꯕꯤꯍꯥꯔꯤ, ꯏꯔꯦꯡꯕꯝ ꯂꯨꯈꯣꯏ, ꯄꯨꯈ꯭ꯔꯝꯕꯝ ꯑꯉꯝꯕ ꯑꯃꯁꯨꯡ ꯑꯣꯏꯅꯥꯝ ꯃꯦꯟꯖꯣꯔꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯅꯍꯥꯏ ꯅꯥꯁꯦꯡꯂꯣꯟ, ꯑꯅꯝ ꯑꯊꯧ ꯀꯣꯛꯄ, ꯌꯨꯝ ꯃꯥꯡꯕ ꯑꯃꯁꯨꯡ ꯌꯨꯝ ꯁꯦꯡꯕꯒꯤ ꯃꯇꯥꯡꯗ ꯈꯟꯅ ꯅꯩꯅꯕꯒ ꯂꯣꯏꯅꯅ ꯇꯣꯉꯥꯟ ꯇꯣꯉꯥꯟꯕ ꯋꯥꯔꯦꯞ ꯀꯌꯥꯁꯨ ꯂꯧꯈꯤ꯫ ꯈꯠꯅ ꯆꯩꯅꯕꯒꯤ ꯊꯧꯗꯣꯛꯇ ꯃꯤꯑꯣꯏ ꯑꯃ ꯁꯤꯔꯦ꯫ ꯊꯧꯗꯣꯛ ꯑꯁꯤ ꯉꯔꯥꯡ ꯅꯨꯃꯤꯗꯥꯡ ꯄꯨꯡ 7ꯀ ꯃꯤꯅꯤꯠ 30ꯔꯣꯝ ꯆꯠꯄ ꯃꯇꯝꯗ ꯃꯌꯥꯡ ꯏꯝꯐꯥꯜ ꯄꯨꯂꯤꯁ ꯁ꯭ꯇꯦꯁꯟꯒꯤ ꯃꯅꯨꯡ ꯆꯟꯕ ꯃꯌꯥꯡ ꯏꯝꯐꯥꯜ ꯊꯥꯅꯥ ꯃꯃꯥꯡ ꯂꯩꯀꯥꯏꯗ ꯊꯣꯛꯈꯤꯕꯅꯤ꯫ ꯊꯧꯗꯣꯛ ꯑꯗꯨꯗ ꯂꯩꯈꯤꯗ꯭ꯔꯕ ꯃꯤꯑꯣꯏ ꯑꯗꯨꯗꯤ ꯂꯥꯏꯁ꯭ꯔꯝ ꯃꯣꯙꯨꯃꯪꯒꯣꯜ, ꯆꯍꯤ 52, ꯑꯄꯣꯛꯄ ꯂꯥꯏꯁ꯭ꯔꯝ ꯆꯥꯎꯕ, ꯃꯌꯥꯡ ꯏꯝꯐꯥꯜ ꯊꯥꯅꯥ ꯃꯃꯥꯡ ꯂꯩꯀꯥꯏꯗꯒꯤꯅꯤ꯫ ꯃꯤꯍꯥꯠ ꯑꯗꯨꯗ ꯅꯤꯡꯊꯧꯖꯝ ꯀꯤꯞꯖꯦꯟ, ꯆꯍꯤ 23, ꯑꯄꯣꯛꯄ ꯃꯅꯤ, ꯅꯤꯡꯊꯧꯖꯝ ꯑꯕꯨꯡꯆꯥ, ꯆꯍꯤ 27, ꯑꯄꯣꯛꯄ ꯀꯂꯥꯃꯨ ꯑꯃꯗꯤ ꯁꯥꯄꯝ ꯅꯥꯎꯕ, ꯆꯍꯤ 23, ꯑꯄꯣꯛꯄ ꯁꯟꯖꯣꯏ ꯌꯥꯎꯅ ꯃꯁꯛ ꯈꯪꯗꯕ ꯃꯤꯑꯣꯏ ꯑꯃꯒ ꯌꯥꯎꯏ ꯍꯥꯏꯅ ꯂꯝꯗꯝ ꯑꯗꯨꯒꯤ ꯃꯤꯑꯣꯏꯁꯤꯡꯅ ꯐꯣꯡꯗꯣꯔꯛꯂꯤ꯫ ꯊꯧꯗꯣꯛ ꯑꯗꯨꯒꯤ ꯃꯇꯥꯡꯗ ꯂꯩꯈꯤꯗ꯭ꯔꯕ ꯃꯣꯙꯨꯃꯪꯒꯣꯜꯒꯤ ꯂꯣꯏꯅꯕꯤ ꯂꯥꯏꯁ꯭ꯔꯝ ꯑꯣꯡꯕꯤ ꯁꯈꯤ ꯗꯦꯕꯤꯅ ꯐꯣꯡꯗꯣꯔꯛꯄꯒꯤ ꯃꯇꯨꯡ ꯏꯟꯅ, ꯃꯍꯥꯛꯀꯤ ꯅꯨꯄꯥꯅ ꯃꯌꯥꯡ ꯏꯝꯐꯥꯜ ꯕꯖꯥꯔꯗ ꯄꯣꯠ ꯆꯩ ꯂꯩꯔꯨꯔꯒ ꯍꯜꯂꯛꯄꯗ ꯃꯤꯑꯣꯏꯁꯤꯡ ꯑꯗꯨꯒ ꯈꯠꯅ ꯆꯩꯅꯕꯒꯤ ꯊꯧꯗꯣꯛ ꯑꯗꯨ ꯃꯍꯥꯛꯀꯤ ꯌꯨꯝꯒꯤ ꯊꯣꯡꯒꯥꯜꯗ ꯊꯣꯛꯈꯤꯕꯅꯤ꯫ ꯃꯤꯑꯣꯏꯁꯤꯡ ꯑꯗꯨꯅ ꯃꯍꯥꯛ ꯑꯃꯗꯤ ꯃꯍꯥꯛꯀꯤ ꯃꯆꯥꯁꯤꯡꯒꯤ ꯃꯃꯥꯡꯃꯛꯇꯗ ꯋꯥꯀꯣꯛꯅ ꯀꯟꯗꯨꯅ ꯑꯃꯗꯤ ꯃꯈꯧꯔꯤ ꯃꯦꯠꯇꯨꯅ ꯍꯥꯠꯈꯤꯕꯅꯤ꯫ ꯊꯧꯗꯣꯛ ꯑꯗꯨꯗ ꯃꯍꯥꯛ ꯃꯁꯥꯁꯨ ꯈꯥꯝꯗꯣꯛꯂꯨꯕꯗꯒꯤ ꯃꯀꯣꯛꯇ ꯁꯣꯛꯈꯤ ꯍꯥꯏꯈꯤ꯫ ꯃꯤꯍꯥꯠ ꯑꯁꯤꯗ ꯆꯦꯟꯅꯕꯅꯤ ꯍꯥꯏꯕ ꯃꯤꯑꯣꯏ ꯈꯔꯒꯤ ꯃꯌꯨꯝ ꯃꯀꯩ ꯃꯤꯌꯥꯝꯅ ꯊꯨꯒꯥꯏꯈ꯭ꯔꯦ꯫ ꯆꯦꯟꯅꯕ ꯃꯤꯑꯣꯏꯁꯤꯡ ꯄꯨꯂꯤꯁꯅ ꯐꯥꯕ ꯉꯝꯗꯕꯕꯨ ꯌꯥꯅꯤꯡꯗꯕ ꯐꯣꯡꯗꯣꯛꯇꯨꯅ ꯑꯊꯨꯕ ꯃꯇꯝꯗ ꯃꯤꯍꯥꯠꯄꯁꯤꯡ ꯐꯥꯒꯗꯕꯅꯤ ꯍꯥꯏꯅ ꯃꯌꯥꯡ ꯏꯝꯐꯥꯜ ꯄꯨꯂꯤꯁ ꯁ꯭ꯇꯦꯁꯟꯗ ꯊꯣꯝꯖꯤꯟꯈꯤ꯫ ꯊꯧꯗꯣꯛ ꯑꯁꯤꯒꯤ ꯃꯇꯥꯡꯗ ꯂꯩꯈꯤꯗ꯭ꯔꯕꯒꯤ ꯂꯣꯏꯅꯕꯤ ꯁꯈꯤꯅ ꯃꯔꯥꯜ ꯂꯩꯕꯁꯤꯡ ꯐꯥꯗꯨꯅ ꯆꯩꯔꯥꯛ ꯄꯤꯕꯤꯌꯨ ꯍꯥꯏꯅ ꯐꯣꯡꯗꯣꯔꯛꯈꯤ꯫ ꯃꯔꯨꯑꯣꯏꯕ ꯄꯥꯎ ꯑꯃꯨꯛ ꯍꯟꯅ ꯄꯤꯖꯔꯤ꯫ ꯈ꯭ꯔꯤꯁꯇꯤꯌꯥꯟ ꯙꯔꯃ ꯆꯠꯄꯁꯤꯡꯒꯤ ꯈ꯭ꯋꯥꯏꯗꯒꯤ ꯆꯥꯎꯔꯕ ꯀꯨꯝꯍꯩ ꯈ꯭ꯔꯤꯁꯃꯥꯁꯀꯤ ꯊꯧꯔꯝ ꯃꯅꯤꯄꯨꯔꯒꯤ ꯃꯐꯝ ꯀꯌꯥꯗ ꯄꯥꯛ ꯁꯟꯅ ꯄꯥꯡꯊꯣꯛꯅꯔꯤ꯫ ꯑꯃꯗꯤ ꯊꯥꯂꯣꯟꯗ 33/11 kV power substation ꯑꯃ ꯆꯤꯐ ꯃꯤꯅꯤꯁꯇꯔꯅ ꯁꯪꯒꯥꯕꯒ ꯂꯣꯏꯅꯅ ꯄ꯭ꯔꯣꯖꯦꯛ ꯀꯌꯥ ꯖꯇ꯭ꯔꯥ ꯍꯨꯟꯈ꯭ꯔꯦ꯫ ꯉꯁꯤꯒꯤꯗꯤ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫